ꯑꯁ ꯄꯦꯇ꯭ꯔꯣꯜꯒꯤ ꯀ꯭ꯌꯨ ꯌꯥꯝ ꯁꯥꯡꯂꯦꯅꯦ ꯇꯧꯔꯤꯁꯤꯗꯤ ꯏꯝꯐꯥꯜ ꯇꯨ ꯖꯤꯔꯤꯕꯥꯝ ꯂꯝꯕꯤꯒꯤ ꯀꯥꯏꯃꯥꯏ ꯑꯦꯔꯤꯌꯥꯗ ꯁꯛꯈꯪꯗꯕ ꯃꯤꯑꯣꯏꯁꯤꯡꯅ ꯅꯣꯡꯃꯩ ꯀꯥꯞꯁꯤꯟꯗꯨꯅ ꯗ꯭ꯔꯥꯏꯚꯔ ꯑꯃ ꯁꯣꯛꯍꯟꯈ꯭ꯔꯦ꯫ LPG ꯄꯨꯕ ꯒꯥꯔꯤ ꯑꯃ ꯄꯦꯇ꯭ꯔꯣꯜ ꯄꯨꯔꯛꯄ ꯇꯦꯡꯀꯔ ꯑꯃꯒꯁꯨ ꯅꯣꯡꯃꯩꯅ ꯀꯥꯞꯁꯤꯟꯕꯗꯒꯤ ꯄꯦꯇ꯭ꯔꯣꯜ ꯄꯝ ꯊꯣꯡ ꯂꯣꯟꯈꯤꯒꯗ꯭ꯔꯥ ꯍꯥꯏꯗꯨꯅ ꯃꯤꯄꯥꯏꯕꯗꯤ ꯃꯤꯌꯥꯝꯅ ꯒꯥꯔꯤ ꯑꯆꯧꯕ ꯃꯆꯥꯁꯤꯡ ꯄꯨꯔꯛꯇꯨꯅ ꯀ꯭ꯌꯨ ꯂꯦꯞꯈ꯭ꯔꯦ꯫ ꯄꯦꯇ꯭ꯔꯣꯜ ꯀꯔꯕꯥꯔꯗꯤ ꯇꯧꯕꯤꯒꯅꯨ, ꯏꯁꯥꯒꯤ ꯗꯔꯀꯥꯔ ꯂꯩꯕꯗꯪ ꯂꯩꯕꯤꯌꯨ, ꯕꯤꯖꯤꯅꯦꯁꯀꯤ ꯋꯥꯈꯜ ꯊꯥꯗꯣꯛꯄꯤꯌꯨ꯫ ꯈꯥꯕꯩꯁꯣꯏꯒꯤ ꯑꯦꯔꯤꯌꯥꯁꯤꯗꯤ ꯀ꯭ꯌꯨ ꯁꯥꯡꯗꯤ ꯁꯥꯡꯉꯦꯍꯦ ꯇꯧꯔꯤꯁꯦ꯫